Matamgi khongjinsu lepa leitabani na athoiba training loireduna mayum tholokpa numini mana mayum yobodadi tonthoi exam thaba chalami athoiba panthoi uningman kiduna firoga hongdabi magi gari so adu paiduna tholokpada mapana athoiba bu kaura ami ibungo kaidano hek lakpaga pang ai ekhoi tondo loba chaluge tawbane ningthem khangi machana chatning libadu panthoi bu thengnana bani haiba ningthem na Nachanupi long na ba ipana mi thakrabani ne nang hayeng thabak join tawdoba natro athoiba mapagi waduda khara nungairamde adubu ma uthoktana khumlai hoi pang hayeng tawduine ningthemna nasa haujiti miyamgi haibadu oirabani thabak phajana taw aduga nangi tawriba thabak tuga chanaba thabak kharasu tawdi phaiko athoibana pabung ningthemna amo Nang nahan waidona koi chachatpadu hojiti yaruko nangi maikeida hojiti kalak yengthinabadana pik thalaga dawbani nasana gyan tawko pong ai miyamgi mi ama oire haiba nasa sumunna khangjai adubu ai se miyamna masa khangba officer achawa ama oire haiduna aigi tinaramba imanabi unaganu haibra pabung aibo ningthemna amo ihe ipana haibadi nang moiga unaganu haiba natene numit kharani di nangna tawgadaba thabakta mai onsilu haibani ne nangbo athoiba khumde mapagi wadu lebliba khongphamduda adumak leptuna lei ma kuirabani leifam chafam tawfam khanglaktaba panthoina mangonda paw phawraktabasi numit masing yamsilla abani athoiba panthoibu uningbana leifam khangdrabani mapana yararoi khangduna athoiba magi kada changlei athoiba wakhalda khali dadagi panthoi kaina nangna khalisibo dada yam wari kaidaugi nangbu paw amta oirasu phawroba nangi khonjin takhidaba yang kuire asi haina athoiba nupa oirabasu ngasidi ma khanghaude mapi takhiba panthoigi hana tharakpa photo yengduna athoiba mapi sutari ma tawfang khangdana nikhilda kon tawi ma su thabak chinbani na pairaktre rohenda amuk tawi ma su class sangbanara paikhalaktre athoiba masadu tawfang khangdaduna magi famungda longna hipthai athoiba wakhal khanna tumthare macha nupina magi kada changnaga korokpaduda makeup thoglai tonthoina kaino tamo aigi leiro haibado kadainu yengage athoiba higlambadu haifet hogatuna phami aduga machanupi da yenglaga hairei exam kamai toronge tonthoina o nungairame ado aigi do yenglage ba biru oba athoiba gi manakta leiriba pek fajana tawduna thamliba pot adu tonthoina paige tawi athoiba machanupi na paige tawbadu da fat launa chingchili athoiba na kaino torobe tapta paira kanume nangi ponate nangidi aigi suitcase ta yahobane yenguzo tonthoina is aduduna panthoi giro adu torobi nangmaga ngachi unarakto ai nang lobala ki tawbane ada panthoi da su phose pining bane uda basu yang kuire pawsu amata phawna khitre ma kai dawa yawge khangning bane tonthoi sor ama sangno hodui aduga hairei room su pundabani na thengna di mana hana dum chalame aiga nawiga di thengnai khangdina tamo ma handa aikhoida wa ama irolapa male masa nungai ti swai na hanu mane aikhoina moida chalubada athoiba tumina lei aduga tapna haire nanga aiga noi exam loi tringai da moida amta chaluse na ma amta aiga unna sena haipiudana tamo exam loi banumito ainga na exam thinbiyo atuga ai maga puna thominarake nabani unajaro exam leiriba manusidina ai chathopodo abungna yadabo mandeba athoibana ho adumai tawase tonthoi tapna mabungde yengduna hairi tamo nang aikoi pabung khoina atopa nupi amaga luhongni haidi luhongadra athoiba nokfet tongna khumlai aigi life partner bu aina pamba lodana pabung khoina hairina ai madu logodro yaroi ton kaino yarige yam hainei duna nachina na odaida dainana athoibagi kagi thongjindudagi hairei tonthoi machinda asina kaidagi isalagino masaksiga athoiba machanupida khujinna si mana nganglidu dainana takini haibagi maongda athoiba nokfe tongna dainada hairei
ꯑꯩꯈꯣꯏ ꯗꯣꯛꯇꯔꯕꯨ ꯀꯥꯏꯗ ꯆꯠꯄꯤꯔꯨꯕꯅꯣ? ꯁꯤꯗ ꯁꯨꯝ ꯂꯥꯛꯂꯤꯔꯣ? ꯗꯥꯏꯅꯥ ꯑꯊꯣꯏꯕꯅ ꯃꯉꯣꯟꯗ ꯅꯣꯛꯐꯦꯠꯀ ꯇꯧꯔꯛꯄꯗꯨꯗ ꯃꯣꯃꯣ ꯅꯣꯛꯆꯩ ꯑꯗꯨꯒ ꯑꯊꯣꯏꯕꯗ ꯑꯃꯨꯛ ꯍꯥꯏꯔꯛꯏ, "ꯁꯤꯗ ꯑꯩꯈꯣꯏ ꯄꯥꯕꯨꯡꯒ ꯂꯥꯛꯂꯤꯅꯦ, ꯅꯪ ꯉꯁꯤ ꯊꯣꯛꯂꯛꯑꯦ ꯇꯥꯕꯗ ꯂꯥꯛꯂꯤꯅꯦ ꯏꯕꯨꯡꯉꯣ." ꯑꯊꯣꯏꯕꯅ, "ꯅꯪꯗꯤ ꯀꯔꯝ ꯀꯥꯟꯗ ꯊꯣꯛꯂꯛꯀꯦ?" ꯗꯥꯏꯅꯥ ꯑꯊꯣꯏꯕꯒꯤ ꯐꯃꯨꯡ ꯃꯅꯥꯛꯇ ꯊꯥꯔꯤꯕ ꯁꯣꯐꯥ ꯑꯗꯨꯗ ꯐꯝꯃꯤ ꯑꯗꯨꯒ ꯈꯨꯝꯂꯛꯏ, "ꯑꯩꯗꯤ ꯅꯍꯥꯟ ꯊꯣꯛꯂꯛꯑꯦ." ꯇꯣꯟꯊꯣꯏꯗꯤ ꯗꯥꯏꯅꯥꯅ ꯇꯧꯔꯤꯕꯗꯨ ꯎꯕꯗ ꯌꯦꯡꯅꯤꯡꯗꯕꯅ ꯉꯥꯎꯔꯕꯅꯤ ꯃꯥ, ꯑꯗꯨꯕꯨ ꯅꯣꯛꯐꯦꯠ ꯇꯧꯗꯨꯅꯗꯤ ꯇꯥꯔꯤ꯫ ꯗꯥꯏꯅꯥ ꯇꯣꯟꯊꯣꯏꯗ ꯑꯃꯨꯛ ꯑꯣꯟꯁꯤꯜꯂꯛꯏ, "ꯇꯣꯟ, ꯅꯣꯏ ꯑꯦꯛꯖꯥꯝ ꯇꯧꯔꯤ ꯍꯥꯏꯅꯦ, ꯅꯣꯏ ꯄꯥꯕꯨꯡꯅ?" ꯇꯣꯟꯊꯣꯏꯅ, "ꯍꯣꯏ ꯆꯦ, ꯇꯧꯔꯤꯌꯦ. ꯑꯗꯣ ꯃꯈꯥꯗꯤ ꯑꯩꯈꯣꯏ ꯁ꯭ꯋꯥꯏꯗꯒ ꯇꯝꯕ ꯌꯥꯔꯣꯏꯀꯣ, ꯃꯄꯥꯟ ꯂꯝꯗ ꯆꯠꯇꯨꯅ ꯇꯝꯒꯗꯕꯅꯤꯀꯣ, ꯁ꯭ꯋꯥꯏꯗ ꯇꯝꯃꯤꯕꯁꯤꯡꯁꯦ ꯀꯩꯁꯨ ꯀꯥꯟꯅꯄꯣꯟꯇꯦ." ꯇꯣꯟꯊꯣꯏ ꯋꯥꯈꯜꯗ ꯈꯟꯖꯩ, "ꯃꯁꯛꯁꯤꯒ ꯃꯥꯗꯤ ꯃꯅꯤꯄꯨꯔ ꯃꯆꯥ ꯅꯠꯇꯗꯧꯅ, ꯌꯥꯝ ꯃꯄꯥꯟꯒꯤ ꯃꯤꯗꯧꯅ. ꯃꯄꯥꯟꯒꯤ ꯃꯤ ꯑꯣꯏꯅꯤꯡꯂꯒꯅ ꯅꯨꯄꯥꯁꯨ ꯍꯦꯛ ꯃꯄꯥꯟ ꯂꯝꯗꯒꯤ ꯄꯥꯝꯒꯦꯗꯤ ꯂꯩꯇꯗꯅ ꯑꯩꯈꯣꯏ ꯇꯥꯃꯣꯗꯒ ꯍꯣꯛꯀꯁꯨ ꯇꯧꯖꯔꯤ." ꯗꯥꯏꯅꯥꯅ ꯇꯣꯟꯊꯣꯏꯕꯨ ꯑꯃꯨꯛ ꯀꯧꯔꯛꯏ, "ꯇꯣꯟꯊꯣꯏ, ꯇꯥꯕ꯭ꯔꯣ ꯑꯩ ꯍꯥꯏꯁꯦ?" ꯇꯣꯟꯊꯣꯏ ꯗꯥꯏꯅꯥꯅ ꯀꯧꯔꯛꯄꯗꯨꯗ ꯈꯪꯄ꯭ꯔꯦꯛ ꯈꯪꯅ ꯍꯥꯏꯔꯛꯏ, "ꯍꯣꯏ ꯆꯦ." ꯗꯥꯏꯅꯥꯅ, "ꯑꯗꯣ ꯑꯊꯣꯏꯕ, ꯅꯪꯗꯤ ꯀꯔꯝ ꯀꯥꯟꯗꯒꯤ ꯊꯕꯛ ꯖꯣꯏꯟ ꯇꯧꯗꯣꯏꯅꯣ?" ꯑꯊꯣꯏꯕꯅ, "ꯍꯌꯦꯡ ꯇꯧꯔꯅꯤ. ꯁꯤꯗꯒꯤꯗꯤ ꯊꯕꯛ ꯆꯤꯜꯂꯤꯅ ꯑꯗꯨꯝ ꯇꯧꯔꯛꯂꯅꯤ ꯅꯨꯄꯥꯁꯦ." "ꯈꯪꯗꯦ, ꯆꯤꯟꯗꯣꯏꯔꯥ ꯆꯤꯜꯂꯣꯏꯗꯣꯏꯔꯥ." ꯇꯣꯟꯊꯣꯏ ꯗꯥꯏꯅꯥꯒꯤ ꯑꯦꯛꯇꯤꯡꯗꯨ ꯋꯥꯃꯜꯂꯛꯇꯅ ꯑꯊꯣꯏꯕꯒ ꯗꯥꯏꯅꯥꯒꯗ ꯑꯣꯟꯁꯤꯜꯂꯛꯂꯒ ꯍꯥꯏꯔꯛꯏ, "ꯇꯥꯃꯣ, ꯆꯦ ꯗꯥꯏꯅꯥ, ꯑꯩ ꯗ꯭ꯔꯦꯁꯁꯦ ꯑꯝꯇ ꯍꯣꯡꯗꯣꯛꯂꯨꯈꯤꯒꯦ, ꯆꯦ ꯈꯣꯏ ꯋꯥꯔꯤ ꯁꯥꯔꯝꯈꯣꯀꯣ." ꯇꯣꯟꯊꯣꯏ ꯑꯁꯤ ꯍꯥꯏꯗꯨꯅ ꯊꯣꯛꯈꯔꯦ꯫ ꯗꯥꯏꯅꯥꯗꯤ ꯑꯊꯣꯏꯕꯒ ꯃꯥꯒ ꯂꯨꯍꯣꯡꯒꯅꯤ ꯍꯥꯏꯕ ꯋꯥꯔꯤ ꯑꯗꯨ ꯇꯥꯕꯗ ꯃꯣꯟꯗꯥ ꯅꯨꯡꯉꯥꯏꯔꯤꯕꯅꯤ, ꯑꯗꯨꯕꯨ ꯂꯨꯍꯣꯡꯕꯒꯤ ꯋꯥ ꯑꯗꯨ ꯑꯊꯣꯏꯕꯗꯤ ꯃꯗꯨ ꯈꯪꯖꯗ꯭ꯔꯤꯕꯅꯤ꯫ ꯉꯥꯏꯍꯥꯛ ꯋꯥꯔꯤ ꯁꯥꯟꯅꯔꯕ ꯃꯇꯨꯡꯗ ꯗꯥꯏꯅꯥ ꯈꯣꯏꯁꯨ ꯆꯠꯈꯔꯦ꯫ ꯃꯇꯝꯗꯤ ꯑꯁꯨꯝ ꯍꯧꯈꯤꯕꯅ ꯄꯥꯟꯊꯣꯏ ꯈꯣꯏꯒꯤ ꯑꯦꯛꯖꯥꯝ ꯂꯣꯏꯕ ꯅꯨꯃꯤꯠ ꯑꯣꯏꯔꯝꯃꯤ꯫ ꯇꯣꯟꯊꯣꯏ ꯑꯦꯛꯖꯥꯝ ꯊꯨꯅ ꯊꯥꯔꯝꯃꯒ ꯃꯥ ꯄꯥꯟꯊꯣꯏ ꯉꯥꯏꯔꯤ꯫ ꯉꯥꯏꯍꯥꯛꯀꯤ ꯃꯇꯨꯡꯗ ꯄꯥꯟꯊꯣꯏ ꯊꯣꯛꯂꯛꯄꯗꯨ ꯎꯔꯦ꯫ ꯇꯣꯟꯊꯣꯏ ꯄꯥꯟꯊꯣꯏꯒꯤ ꯃꯅꯥꯛꯇ ꯆꯦꯟꯁꯤꯜꯂꯛꯏ꯫ ꯇꯣꯟꯊꯣꯏꯅ, "ꯄꯥꯟꯊꯣꯏ." ꯄꯥꯟꯊꯣꯏ ꯇꯣꯟꯊꯣꯏ ꯎꯕꯗ ꯅꯣꯛꯐꯦꯠ ꯇꯧꯅ ꯈꯨꯝꯂꯛꯏ, "ꯍꯥꯎ." ꯇꯣꯟꯊꯣꯏꯅ, "ꯑꯦꯛꯖꯥꯝ ꯅꯨꯡꯉꯥꯏꯔꯝꯕ꯭ꯔꯥ?" "ꯅꯨꯡꯉꯥꯏꯔꯝꯃꯦ, ꯅꯪꯗꯤ?" "ꯑꯩꯁꯨ ꯅꯨꯡꯉꯥꯏꯔꯝꯃꯦ, ꯑꯗꯣ ꯒꯦꯠ ꯐꯥꯎꯕ ꯑꯩꯒ ꯊꯣꯛꯃꯤꯟꯅꯈꯤꯁꯦ, ꯂꯥꯛꯑꯣ." ꯄꯥꯟꯊꯣꯏ ꯍꯣꯏ ꯍꯥꯏꯕꯒꯨꯝ ꯃꯀꯣꯛꯇꯨ ꯅꯣꯝꯃꯤ꯫ ꯃꯕꯥꯅꯤ ꯒꯦꯠ ꯔꯣꯝꯗ ꯄꯨꯟꯅ ꯊꯣꯛꯃꯤꯟꯅꯔꯛꯏ꯫ ꯒꯦꯠꯀꯤ ꯃꯄꯥꯟꯗ ꯑꯊꯣꯏꯕ ꯂꯦꯞꯄꯗꯨ ꯎꯕꯗ ꯄꯥꯟꯊꯣꯏ ꯊꯥꯡꯂꯝꯕ ꯃꯈꯣꯡ ꯑꯗꯨ ꯂꯦꯞꯄꯤ꯫ ꯉꯁꯤ ꯑꯊꯣꯏꯕꯅ IAS ꯑꯣꯐꯤꯁꯥꯔ ꯑꯃꯅꯤ ꯍꯥꯏꯕꯗ ꯑꯗꯨꯛꯀꯤ ꯃꯇꯤꯛ ꯄꯛꯆꯈ꯭ꯔꯦ꯫ ꯃꯥꯅ ꯁꯦꯠꯂꯤꯕ ꯐꯤꯖꯣꯜ ꯑꯗꯨꯅ ꯈꯪꯍꯧꯗꯦ ꯄꯥꯟꯊꯣꯏ ꯃꯃꯤꯠ ꯑꯅꯤꯗꯨꯗꯒꯤ ꯃꯄꯤ ꯇꯥꯔꯛꯈꯤ꯫ ꯇꯥꯈꯤꯕ ꯃꯄꯤ ꯑꯗꯨ ꯇꯣꯟꯊꯣꯏ ꯎꯗꯅꯕꯅꯤ ꯍꯥꯏꯗꯨꯅ ꯐꯠ ꯐꯠ ꯇꯩꯊꯣꯛꯆꯩ꯫ ꯑꯊꯣꯏꯕꯁꯨ ꯄꯥꯟꯊꯣꯏ ꯈꯣꯏꯅ ꯂꯦꯞꯂꯤꯕ ꯑꯗꯣꯝꯗ ꯆꯪꯂꯛꯏ꯫ ꯑꯊꯣꯏꯕ ꯄꯥꯟꯊꯣꯏꯗ ꯃꯨꯟꯅ ꯌꯦꯡꯉꯤ, ꯌꯥꯝ ꯃꯨꯟꯅ ꯌꯦꯡꯉꯤ, ꯑꯗꯨꯒ ꯇꯞꯅ ꯋꯥ ꯉꯥꯡꯂꯛꯏ, "ꯂꯥꯛꯑꯣ, ꯀꯗꯥꯏꯗꯅꯣꯃ ꯆꯠꯂꯨꯁꯦ, ꯋꯥꯔꯤ ꯁꯥꯒꯗꯕ ꯌꯥꯝ ꯂꯩ ꯅꯪꯒ." ꯄꯥꯟꯊꯣꯏ ꯃꯄꯤ ꯇꯥꯒꯦ ꯇꯧꯏ, ꯑꯗꯨꯕꯨ ꯃꯥ ꯈꯥꯡꯖꯤꯟꯗꯨꯅ ꯍꯥꯏꯔꯛꯏ, "ꯉꯁꯤꯗꯤ ꯐꯔꯛ ꯇꯥꯗꯧꯕ ꯃꯥꯜꯂꯦ ꯗꯗꯥ, ꯅꯣꯡꯃ ꯐꯖꯅ ꯆꯠꯂꯁꯦ." ꯈꯪꯍꯧꯗꯦ ꯑꯊꯣꯏꯕꯅ ꯄꯥꯟꯊꯣꯏꯒꯤ ꯃꯈꯨꯠꯇꯨ ꯄꯥꯏꯗꯨꯅ ꯆꯤꯡꯂꯒ ꯃꯥꯒꯤ ꯒꯥꯔꯤ ꯑꯗꯨꯗ ꯐꯝꯍꯜꯂꯤ꯫ ꯄꯥꯟꯊꯣꯏ ꯐꯅ ꯍꯥꯏꯖꯕꯅꯤ, ꯑꯗꯨꯕꯨ ꯑꯊꯣꯏꯕꯅ ꯌꯥꯔꯔꯣꯏ ꯈꯪꯗꯅ ꯃꯥ ꯀꯩꯁꯨ ꯍꯥꯏꯗ꯭ꯔꯦ꯫ ꯒꯥꯔꯤꯗꯒꯤ ꯑꯊꯣꯏꯕ ꯃꯀꯣꯛꯇꯨ ꯍꯥꯏꯐꯦꯠ ꯂꯤꯊꯣꯛꯇꯨꯅ ꯃꯆꯟꯅꯨꯄꯤꯗ ꯍꯥꯏꯔꯛꯏ, "ꯇꯣꯟ, ꯅꯪꯒꯤ ꯇꯥꯃꯣꯅ ꯃꯤ ꯂꯧꯕ ꯂꯥꯛꯑꯣ ꯍꯥꯏꯈꯤꯕꯅꯤ, ꯑꯩꯈꯣꯏ ꯆꯠꯂꯨꯈꯤꯒꯦ." ꯑꯁꯤ ꯍꯥꯏꯗꯨꯅ ꯑꯊꯣꯏꯕ ꯒꯥꯔꯤ ꯑꯗꯨ ꯀꯣꯂꯦꯖ ꯔꯣꯝꯗꯒꯤ ꯊꯧꯗꯣꯛꯂꯛꯏ꯫ ꯂꯥꯏ ꯃꯥꯁꯨ ꯐꯠꯃꯟꯗꯦ ꯍꯥꯏꯗꯨꯅꯤ ꯃꯕꯥꯅꯤꯅ ꯆꯠꯃꯤꯟꯅꯈꯤꯕꯗꯨ ꯗꯥꯏꯅꯥꯅ ꯗ꯭ꯌꯨꯇꯤ ꯂꯣꯏꯔꯒ ꯍꯜꯂꯛꯄꯗ ꯍꯦꯛ ꯎꯍꯧꯔꯦ꯫ ꯗꯥꯏꯅꯥ ꯃꯈꯨꯠꯇꯨ ꯈꯨꯠꯇꯨꯝ ꯇꯥꯁꯤꯟꯗꯨꯅ ꯌꯦꯡꯍꯧꯏ꯫ ꯑꯊꯣꯏꯕꯒ ꯄꯥꯟꯊꯣꯏꯒ ꯆꯠꯃꯤꯟꯅꯈꯤꯕ ꯃꯥꯏꯀꯩꯗꯨꯗ ꯈꯨꯗꯛꯇ ꯃꯄꯥꯗ ꯐꯣꯟ ꯇꯧꯗꯨꯅ ꯍꯥꯏ꯫ ꯃꯄꯥ ꯏꯕꯣꯕꯤꯅ ꯑꯃꯨꯛ ꯅꯤꯡꯊꯦꯝꯗ ꯀꯣꯜ ꯇꯧꯗꯨꯅ ꯃꯆꯥꯅꯨꯄꯤꯅ ꯊꯝꯂꯛꯄ ꯋꯥꯗꯨ ꯇꯝꯃꯤ꯫ ꯅꯤꯡꯊꯦꯝꯅ, "ꯐꯩ ꯑꯗꯨꯗꯤ, ꯅꯤꯡꯊꯦꯝ ꯑꯩꯅ ꯀꯩ ꯇꯧꯕ ꯉꯝꯒꯦ ꯍꯥꯏꯕꯗꯨ ꯎꯠꯀꯦ꯫ ꯏꯇꯥꯎ, ꯅꯪꯁꯨ ꯆꯠꯂꯨꯁꯤ, ꯐꯖꯅ ꯍꯥꯏꯕ ꯌꯥꯗ꯭ꯔꯕꯅꯤꯅ ꯌꯥꯗꯕꯒꯤ ꯊꯕꯛ ꯇꯧꯕ ꯇꯥꯕꯅꯤ." ꯏꯕꯣꯕꯤꯅ, "ꯌꯥꯅꯤ ꯏꯇꯥꯎ, ꯑꯩ ꯍꯧꯖꯤꯛꯃꯛ ꯂꯥꯛꯆꯔꯒꯦ." ꯉꯥꯏꯍꯥꯛꯀꯤ ꯃꯇꯨꯡꯗ ꯅꯤꯡꯊꯦꯝꯒ ꯏꯕꯣꯕꯤꯒ ꯄꯨꯟꯅ ꯄꯥꯟꯊꯣꯏ ꯈꯣꯏꯗ ꯂꯥꯛꯑꯝꯃꯤ꯫ ꯁꯨꯃꯥꯡꯗꯒꯤ ꯅꯤꯡꯊꯦꯝꯅ, "ꯑꯣ, ꯌꯨꯝꯁꯤꯕꯨ ꯃꯤ ꯂꯩꯕ꯭ꯔꯣ?" ꯃꯅꯤ ꯊꯣꯛꯂꯛꯇꯨꯅ ꯍꯔꯥꯎꯅ ꯍꯥꯏꯔꯛꯏ, "ꯇꯥꯏꯕꯨꯡꯉꯣ, ꯀꯥꯈꯠꯄꯤꯔꯛꯑꯣ ꯍꯦꯛꯇ, ꯀꯗꯣꯝ ꯂꯦꯡꯕꯤꯔꯨꯕꯅꯣ?" ꯅꯤꯡꯊꯦꯝꯅ, "ꯑꯩ ꯁꯤꯗ ꯂꯥꯛꯂꯤꯕꯅꯦ." ꯃꯅꯤꯅ, "ꯁꯣꯐꯥ ꯁꯤꯗ ꯐꯝꯕꯤꯌꯣ ꯇꯥꯏꯕꯨꯡꯉꯣ." ꯅꯤꯡꯊꯦꯝ ꯁꯥꯎꯅ, "ꯑꯩ ꯅꯣꯏꯒꯤ ꯁꯤꯗ ꯐꯝꯕ ꯂꯥꯛꯄ ꯅꯠꯇꯦꯅꯦ, ꯀꯩꯅꯣ ꯏꯕꯨꯡꯉꯣ ꯈꯣꯏꯅ ꯇꯧꯕꯤꯔꯤꯁꯤꯕꯣ?" ꯃꯅꯤ ꯅꯤꯡꯊꯦꯝꯅ ꯍꯥꯏꯔꯛꯂꯤꯕ ꯋꯥꯗꯨꯗ ꯉꯛꯅ ꯍꯥꯏꯔꯛꯏ,
ꯀꯩꯗꯧꯕ ꯌꯥꯎꯔꯒꯦ ꯇꯥꯏꯕꯨꯡꯉꯣ ꯑꯩꯈꯣꯏꯅ ꯀꯩ ꯂꯥꯟꯈꯤꯕ ꯌꯥꯎꯔꯒꯦ ꯏꯕꯣꯕꯤꯅ ꯅꯆꯥ ꯅꯨꯄꯤꯔ ꯀꯩꯅꯣ ꯃꯁꯛ ꯐꯖꯕꯤ ꯅꯨꯄꯥ ꯐꯥꯕꯤ ꯍꯩꯕꯤ ꯑꯃ ꯂꯩꯕꯗꯣ ꯅꯣꯏ ꯋꯥꯔꯛꯀꯦ ꯍꯥꯏꯕ꯭ꯔꯥ ꯅꯠꯇ꯭ꯔꯒ ꯑꯩꯈꯣꯏꯅ ꯋꯥꯔꯛꯎ ꯍꯥꯏꯕ꯭ꯔꯣ ꯉꯥꯡꯅꯔꯤꯉꯩ ꯇꯟꯖꯥꯗꯨꯗ ꯒꯦꯠ ꯔꯣꯝꯗꯒꯤ ꯑꯁꯪꯕꯤꯒ ꯏꯆꯟꯒꯁꯨ ꯆꯪꯂꯛꯑꯝꯃꯤ ꯑꯁꯪꯕꯤ ꯍꯔꯥꯎꯅ ꯏꯕꯨꯡꯉꯣ ꯈꯣꯏ ꯂꯥꯛꯄꯤꯔꯝꯃꯤ ꯉꯥꯏꯈꯣ ꯑꯩ ꯆꯥ ꯂꯣꯟꯈꯤꯒꯦ ꯏꯕꯣꯕꯤꯅ ꯃꯊꯣꯡ ꯃꯔꯝ ꯈꯪꯗꯕ ꯅꯣꯏꯅ ꯂꯣꯟꯕ ꯆꯥ ꯊꯛꯀꯗꯕ ꯃꯤ ꯅꯠꯇꯦꯅꯦ ꯑꯩꯈꯣꯏ ꯏꯕꯣꯕꯤꯒꯤ ꯇꯥꯒꯨꯝꯂꯕ ꯋꯥꯍꯩꯗꯨꯗ ꯑꯁꯪꯕꯤ ꯇꯞꯅ ꯍꯥꯏꯔꯛꯏ ꯏꯕꯨꯡꯉꯣ ꯈꯣꯏ ꯃꯅꯤꯅ ꯇꯥꯏꯕꯨꯡꯉꯣ ꯑꯩꯈꯣꯏ ꯄꯥꯟꯊꯣꯏꯅ ꯇꯥꯏꯕꯨꯡꯉꯣ ꯈꯣꯏꯗ ꯀꯩ ꯑꯔꯥꯟꯕ ꯊꯕꯛ ꯇꯧꯔꯝꯃꯒꯦ ꯅꯤꯡꯊꯦꯝꯅ ꯃꯥꯅ ꯑꯩꯒꯤ ꯑꯃꯠꯇ ꯄꯣꯛꯆꯕ ꯏꯆꯥ ꯅꯨꯄꯥꯗꯣ ꯍꯦꯛ ꯄꯨꯝꯁꯨꯝ ꯍꯦꯛ ꯁꯨꯝꯕꯤꯈ꯭ꯔꯦꯅꯦ ꯏꯕꯨꯡꯉꯣ ꯃꯅꯤ ꯊꯥꯛ ꯅꯦꯝꯕ ꯅꯣꯏꯅ ꯊꯥ ꯑꯋꯥꯡꯕꯕꯨ ꯂꯥꯝꯒꯦ ꯈꯟꯒꯅꯨꯅꯦ ꯑꯔꯦꯝꯕ ꯇꯥꯅꯤꯅꯦ ꯃꯅꯤ ꯈꯨꯝꯗꯦ ꯅꯤꯡꯊꯦꯝꯅ ꯃꯈꯥ ꯑꯃꯨꯛ ꯇꯥꯔꯤ ꯑꯗꯨꯛ ꯂꯥꯏꯔꯔꯕ ꯅꯣꯏꯅ ꯑꯩꯒꯤ ꯏꯆꯥ ꯅꯨꯄꯥꯕꯨ ꯅꯌꯥ ꯑꯣꯏꯅꯤ ꯐꯪꯅꯤ ꯍꯥꯏꯕꯁꯤꯗꯤ ꯅꯄꯨꯟꯁꯤꯗꯁꯨ ꯈꯜꯂꯨꯅꯨ ꯈꯪꯉꯕ ꯅꯣꯏꯒꯤ ꯀꯩꯁꯨ ꯂꯩꯇꯕꯤ ꯅꯆꯥꯅꯨꯄꯤ ꯑꯗꯨꯒ ꯑꯩꯒꯤ ꯏꯆꯥꯒ ꯌꯥꯝ ꯈꯦꯠꯅꯩꯅꯦ ꯑꯁꯪꯕꯤꯅ ꯍꯦꯔꯥ ꯏꯕꯨꯡꯉꯣ ꯑꯩꯒꯤ ꯏꯆꯥꯅꯨꯄꯤꯗꯣ ꯏꯕꯨꯡꯉꯣ ꯈꯣꯏꯅ ꯀꯩꯁꯨ ꯂꯩꯇꯅ ꯎꯔꯕꯁꯨ ꯃꯃꯥ ꯑꯩꯒꯤ ꯃꯤꯠꯇꯗꯤ ꯏꯆꯥꯗꯣ ꯃꯅꯤꯅꯤꯅꯦ ꯃꯅꯤ ꯅꯤꯡꯊꯦꯝ ꯅꯣꯛꯇꯨꯅ ꯅꯪ ꯀꯥꯎꯔꯕ꯭ꯔꯥꯅꯦ ꯅꯄꯨꯟꯁꯤ ꯑꯗꯨ ꯅꯕꯨꯡꯉꯣ ꯑꯩꯅ ꯀꯟꯈꯤꯕꯅꯤꯅꯦ ꯑꯗꯨꯒ ꯑꯩꯉꯣꯟꯗ ꯋꯥ ꯃꯊꯛ ꯊꯪꯅ ꯉꯥꯡꯖꯕꯒꯁꯨ ꯁꯥꯔꯤ ꯑꯁꯪꯕꯤ ꯇꯞꯅ ꯏꯕꯨꯡꯉꯣ ꯑꯁꯪꯕꯤ ꯃꯁꯥꯒꯤ ꯋꯥꯈꯜ ꯂꯩꯅꯥꯁꯨ ꯂꯩꯔꯤꯕꯅꯤ ꯃꯁꯥ ꯑꯗꯨ ꯀꯩꯅꯣ ꯑꯃ ꯇꯧꯔꯛꯏ ꯑꯗꯨꯒꯤ ꯃꯊꯛꯇꯨꯗ ꯅꯤꯡꯊꯦꯝ ꯃꯆꯤꯟ ꯑꯗꯨ ꯆꯤꯡꯂꯗꯨꯅ ꯑꯃꯨꯛ ꯋꯥ ꯃꯈꯥ ꯇꯥꯔꯛꯏ ꯏꯆꯦꯒꯤ ꯂꯝꯆꯠꯇꯨꯅꯅꯤꯅꯦ ꯏꯆꯦꯒꯤ ꯅꯨꯄꯥ ꯑꯗꯨꯁꯨ ꯊꯨꯅ ꯀꯥꯏꯅꯈꯤꯗꯣ ꯅꯆꯥꯅꯨꯄꯤꯁꯤꯁꯨ ꯏꯆꯦ ꯂꯧꯕꯅ ꯑꯣꯏꯖꯕꯗꯤ ꯊꯤꯕ ꯍꯩꯔꯦꯅꯦ ꯏꯆे ꯅꯆꯥ ꯋꯥꯔꯛꯎ ꯅꯠꯇ꯭ꯔꯗꯤ ꯑꯩꯈꯣꯏꯅ ꯋꯥꯔꯛꯑꯗꯤ ꯀꯣꯟꯅ ꯅꯤꯡꯉꯝꯍꯧꯔꯣꯏ ꯑꯁꯤ ꯍꯥꯏꯔꯝꯃꯒ ꯅꯤꯡꯊꯦꯝ ꯆꯠꯈꯤꯔꯝꯃꯤ ꯏꯕꯣꯕꯤ ꯊꯣꯛꯂꯝꯗꯥꯏꯗ ꯑꯁꯪꯕꯤꯗ ꯑꯣꯟꯁꯤꯟꯗꯨꯅ ꯍꯥꯏꯔꯛꯏ ꯊꯥꯛ ꯅꯦꯝꯕ ꯅꯣꯏꯗꯤꯅꯦ ꯊꯥꯛ ꯅꯦꯝꯕ ꯃꯤꯒ ꯂꯩꯃꯤꯟꯅꯗꯧꯕ ꯂꯋꯥꯏ ꯃꯆꯥꯁꯤꯡꯁꯤꯗꯤ ꯃꯥꯁꯨ ꯑꯁꯤ ꯍꯥꯏꯔꯝꯃꯒ ꯅꯤꯡꯊꯦꯝꯅ ꯊꯣꯛꯈꯤꯕ ꯑꯗꯣꯝꯗ ꯊꯣꯛꯈꯔꯦ ꯃꯈꯣꯏ ꯍꯦꯛ ꯊꯣꯛꯈꯤꯕꯒ ꯑꯁꯪꯕꯤ ꯈꯪꯍꯧꯗꯦ ꯂꯩꯃꯥꯏꯗ ꯂꯣꯡꯅ ꯍꯥꯏꯊꯈꯤꯕ ꯃꯅꯤꯒ ꯏꯆꯟꯒꯅ ꯄꯥꯈꯠꯅ ꯑꯁꯪꯕꯤꯕꯨ ꯅꯣꯝꯂꯒ ꯀꯧꯏ ꯀꯞꯇꯨꯅ ꯉꯁꯥꯏꯗꯒꯤ ꯀꯦꯅꯨ ꯃꯣꯏꯅ ꯉꯥꯡꯅꯔꯤꯕ ꯃꯌꯥꯝꯗꯨ ꯃꯅꯨꯡꯗꯒꯤ ꯂꯣꯏꯅ ꯇꯥꯏ ꯃꯥꯁꯨ ꯑꯁꯪꯕꯤꯒꯤ ꯃꯇꯧ ꯑꯗꯨꯗ ꯆꯦꯟꯊꯣꯛꯂꯛꯏ ꯁꯣꯝꯗꯅ ꯑꯊꯣꯏꯕꯒ ꯄꯥꯟꯊꯣꯏꯒ ꯂꯝꯍꯥꯡ ꯑꯃꯗ ꯂꯥꯛꯏ ꯑꯊꯣꯏꯕꯅ ꯀꯩꯅꯣ ꯄꯥꯟꯊꯣꯏ ꯅꯪ ꯈꯜꯂꯤꯁꯦ ꯄꯥꯟꯊꯣꯏ ꯑꯊꯣꯏꯕꯅ ꯍꯥꯏꯔꯤꯗꯨ ꯈꯨꯝꯗꯦ ꯑꯊꯣꯏꯕ ꯑꯃꯨꯛꯁꯨ ꯍꯥꯏꯔꯛꯏ ꯐꯣꯟꯁꯨ ꯁ꯭ꯋꯤꯆ ꯑꯣꯐ ꯊꯝꯖꯤꯟꯕ ꯑꯗꯨ ꯑꯩ ꯋꯥꯔꯝꯃꯣꯏ ꯍꯥꯏꯅ ꯈꯟꯕ꯭ꯔꯥ ꯅꯪ ꯄꯥꯟꯊꯣꯏ ꯑꯗꯨꯁꯨ ꯈꯨꯝꯗꯦ ꯄꯥꯟꯊꯣꯏꯒꯤ ꯃꯇꯧꯗꯨꯗ ꯑꯊꯣꯏꯕ ꯈꯣꯟ ꯀꯜꯂꯛꯏ ꯇꯥꯗ꯭ꯔꯣ ꯑꯩ ꯍꯥꯏꯁꯦ ꯄꯥꯟꯊꯣꯏ ꯇꯞꯅ ꯇꯥꯏꯌꯦ ꯑꯗꯨꯒ ꯀꯩꯒꯤ ꯈꯨꯝꯗ꯭ꯔꯤꯕ ꯑꯩꯅ ꯃꯇꯝ ꯈꯔ ꯇ꯭ꯔꯦꯅꯤꯡ ꯆꯠꯂꯨꯕꯁꯤꯗ ꯅꯪꯅ ꯍꯣꯡꯂꯝꯂꯤꯕ ꯃꯑꯣꯡꯁꯤ ꯀꯔꯤꯅꯣ ꯄꯥꯟꯊꯣꯏ ꯑꯩꯅ ꯍꯣꯡꯂꯤꯕꯁꯦ ꯗꯗꯥꯒꯤ ꯇꯨꯡꯒꯤ ꯈꯜꯂꯒꯅꯦ ꯀꯔꯤ ꯑꯩꯒꯤ ꯇꯨꯡꯒꯤ ꯈꯜꯂꯒꯅꯤ ꯍꯥꯏꯕ ꯑꯩꯕꯨ ꯋꯥꯍꯜꯂꯤꯁꯦ ꯑꯩꯒꯤ ꯇꯨꯡꯒꯤ ꯈꯟꯕꯤꯒꯤꯔꯣ ꯄꯥꯟꯊꯣꯏ ꯉꯁꯥꯏꯗꯒꯤ ꯊꯤꯡꯗꯨꯅ ꯊꯝꯂꯝꯕ ꯃꯄꯤ ꯑꯗꯨ ꯇꯞꯅ ꯇꯥꯔꯛꯇꯨꯅ ꯍꯥꯏꯔꯛꯏ ꯗꯗꯥꯅ ꯍꯧꯖꯤꯛ ꯋꯥꯕꯗꯨꯅ ꯗꯗꯥꯒꯤ ꯇꯨꯡꯗ ꯅꯨꯡꯉꯥꯏꯔꯛꯀꯗꯣꯔꯤꯕꯅꯦ ꯑꯊꯣꯏꯕꯅ ꯑꯩꯒꯤ ꯀꯩ ꯅꯨꯡꯉꯥꯏꯕ ꯉꯥꯏꯈꯣ ꯅꯪꯅ ꯄꯥꯝꯂꯤꯕꯁꯤ ꯀꯩꯅꯣ ꯄꯥꯟꯊꯣꯏ ꯈꯨꯝꯗꯦ ꯃꯄꯤꯗꯤ ꯂꯦꯞꯄ ꯂꯩꯇꯅ ꯁꯤꯟꯊꯔꯤ ꯑꯊꯣꯏꯕꯅ ꯄꯥꯟꯊꯣꯏꯒꯤ ꯂꯦꯡꯕꯥꯟꯗꯨ ꯄꯥꯏꯔꯒ ꯑꯃꯨꯛ ꯍꯪꯂꯛꯏ ꯅꯪ ꯑꯩ ꯅꯨꯡꯁꯤ ꯍꯥꯏꯈꯤꯗꯥꯏꯅꯦ ꯑꯝꯇ ꯈꯨꯝꯃꯨꯁꯦ ꯗꯗꯥꯒꯤ ꯄꯥꯟꯊꯣꯏ ꯀꯞꯅ ꯍꯥꯏꯔꯛꯏ ꯅꯨꯡꯁꯤꯗꯤꯌꯦ ꯑꯩ ꯗꯗꯥꯕꯨ ꯅꯨꯡꯁꯤꯗꯤꯌꯦ ꯑꯩ ꯅꯪꯒꯤ ꯄꯥꯟꯊꯣꯏ ꯅꯠꯇꯤꯌꯦ ꯈꯪꯍꯧꯗꯦ ꯑꯊꯣꯏꯕ ꯃꯥꯒꯤ ꯃꯤꯠꯇꯒꯤ ꯄꯤ ꯁꯤꯟꯊꯔꯛꯈꯤꯕ ꯃꯈꯣꯟꯗꯨ ꯅꯤꯛꯂꯤ ꯂꯥꯎꯗꯨꯅ ꯍꯥꯏꯔꯛꯏ ꯑꯃꯨꯛ ꯀꯔꯤꯒꯤ ꯑꯗꯨꯒ ꯑꯩꯉꯣꯟꯗ ꯅꯨꯡꯁꯤꯕ ꯁꯥꯔꯤꯕ ꯄꯥꯟꯊꯣꯏꯁꯨ ꯀꯞꯅ ꯍꯥꯏꯔꯛꯏ ꯑꯗꯨꯗꯤ ꯑꯩꯅ ꯁꯨꯝ ꯇꯧꯁꯤꯟꯅꯕꯅꯦ ꯗꯗꯥꯁꯨ ꯉꯁꯤꯗꯒꯤ ꯑꯩꯕꯨ ꯀꯥꯎꯊꯣꯛꯄꯤꯔꯣ ꯑꯩꯁꯨ ꯗꯗꯥꯕꯨ ꯏꯁꯤꯡꯂꯛꯇ ꯂꯩꯔꯝꯕ ꯀꯨꯡꯒꯣꯜ ꯑꯃꯅꯤ ꯈꯜꯂꯒꯦ ꯑꯗꯨꯒ ꯗꯗꯥꯒꯤ ꯄꯨꯟꯁꯤꯗ ꯅꯨꯡꯉꯥꯏꯕꯗꯅ ꯁꯔꯨꯛ ꯑꯣꯏꯕꯤꯌꯨꯀꯣ ꯋꯥꯍꯩꯁꯤꯡ ꯑꯁꯤ ꯍꯥꯏꯔꯝꯃꯒ ꯄꯥꯟꯊꯣꯏ ꯃꯐꯝꯗꯨꯗꯒꯤ ꯆꯦꯟꯈꯤ ꯑꯊꯣꯏꯕ ꯄꯤꯔꯥꯡ ꯁꯤꯟꯊꯗꯨꯅ ꯄꯥꯟꯊꯣꯏꯅ ꯆꯦꯟꯈꯤꯕ ꯑꯗꯣꯝꯗ ꯌꯦꯡꯗꯨꯅ ꯂꯩꯍꯧꯏ ꯑꯊꯣꯏꯕ ꯃꯥꯒꯤ ꯒꯥꯔꯤꯗꯨ ꯁ꯭ꯄꯤꯠ ꯀꯟꯅ ꯊꯧꯔꯛꯏ ꯈꯪꯍꯧꯗꯅ ꯇꯥꯇꯥ ꯒꯥꯔꯤ ꯑꯃꯅ ꯑꯊꯣꯏꯕꯒꯤ ꯒꯥꯔꯤ ꯑꯗꯨ ꯊꯣꯝꯈꯤꯕ ꯑꯊꯣꯏꯕ ꯈꯨꯗꯛꯇ ꯒ꯭ꯌꯥꯟ ꯃꯥꯡꯈꯤ ꯑꯗꯨꯋꯥꯏꯗ ꯂꯩꯔꯝꯃꯤꯕ ꯃꯤꯌꯥꯝ ꯆꯦꯟꯁꯤꯜꯂꯛꯇꯨꯅ ꯑꯊꯣꯏꯕꯕꯨ ꯁꯤꯖ ꯍꯣꯁꯄꯤꯇꯥꯜ ꯔꯣꯝꯗ ꯄꯨꯈꯠꯂꯛꯑꯝꯃꯤ ꯄꯥꯟꯊꯣꯏ ꯃꯌꯨꯝ ꯆꯪꯂꯛꯄꯗ ꯀꯦꯅꯨ ꯀꯞꯄꯒ ꯁꯨꯃꯥꯡꯗ ꯂꯩꯔꯝꯃꯤ ꯄꯥꯟꯊꯣꯏ ꯂꯥꯛꯄ ꯎꯕꯗ ꯀꯦꯅꯨ ꯆꯦꯟꯁꯤꯜꯂꯛꯇꯨꯅ ꯄꯥꯟꯊꯣꯏꯗ ꯀꯣꯟꯁꯤꯜꯂꯒ ꯀꯞꯄꯤ ꯄꯥꯟꯊꯣꯏ ꯄꯥꯈꯠꯅ ꯀꯦꯅꯨ ꯀꯩꯗꯧꯔꯒꯦ ꯆꯦꯗ ꯇꯝꯃꯣ
Kenu thokiba thaudoksing adu Panthoida kaptuna tami Panthoi kapaga imadi Kenu imadi che hospital da akhoi maga pagana pokibane che hek lakpaga lakmino hairame Panthoi kapladuna hairi Kenu chachilao asi haiduna Kenu ga Panthoi ga okto ama phaduna Rims hospital da lai gari manung da Panthoi machin da sonje he nong damba aina mama mapokta kya mu yamna lalu bananu asuk awaba chaina ifam da pipiri sibo ngahaki matungda hospital jawi Panthoi ne hek changlakpaga doctor na tholakpaga mapa hek chanare doctor duna I'm sorry bukhalakpase kitang thengkidana ekhoina kanba ngamjahautre asi haidana doctor adu hek chakhibaga asangbigi thawai yaudaba hakchang adu fi angauba amana kuptuna inthoklai Panthoi mamagi fi du loktoktuna nuksina yengjai Panthoi thamoi shokna kaptuna mamabu konduna kapi mani ichan Kenu makhoi punna kapli Panthoi kapna hairi ima na chala le ima nangai hunduk laga chaki gino ima na chasu ima gi nakte lagi ai kanang layo ai banu ima che midom da pangu basi ma mani Panthoi bu themjin jai Panthoi mani da amuk onsin laktuna amuk hairi mama ai se am phanta mama chane ai na ngasi di pula wale ai hiningre mama Ichan Panthoi bu konchin bidu na kapi aduga Panthoi bu themjin biri Ichan na nange ekhoi mayam leiri sidi nang kai gi wari no nangchu aigi isagumbani ne Panthoi mani bu cheche konsinjai machinda su tapna soli ai se aphatte ai hiningre ai imagi madung ininge